mayam easy maker na taram nongchari mayam ngasi su mayam gidamukta yam interesting oiba anongba video ama puraga lakchari adu mayam na aigi channel sibu subscribe to bidribo regadi aigi channel sibu support to biduna subscribe to sinbiramo aduga hawbudigi loiba phawba aigi video se yengbiyo adu mayam na aigi video se adum yam interesting oigani haina khanjay adu mayam ngasi aina mayam gidamukta lonjarakadoriba akhoi video sida lonjarakadoriba se khoi sigi bag se sigi bag se kamaina longe habado adugi matang tane ado aina loliba masigi lang se bag se khoi lang se nylon gi aina mamangi kaino ta khoina longi ba adugi nylon gi 2 mm gi khalang dune adu mayam kamaina longe habado khoi usaragi mayam mayam khoina yalambada 3 mm gi 3 mm gi hook kosi meloroni samana aduga sigisina 2 mm gi nylon gi yane do khoina dagi hina khar chaw longe ha su ya do hook se sigisi aina hatakti khara thana haitare khar kung lon ke to bune adugi aina apipa hook si wena luxury aduga koina makongje 20 makong 20 lorani aduga single crochet de koi chain hai tare ko chain ji wena hamana makong hapaloje 1 2 se koina makong 20 lawdoine mayam khoina makong kun samai logre adugi matungda akoina adum sigi v shape se sidagi dum akoina sigi v shape legisi sigi kisida akoina sida atong legisi sidagi akoina single crochet lorani samana samana sum sigi atong bo mapase sigi manam haidare sigi senataba sigi manam gi atong mo sigi makhong se sidagi koina dum single crochet se lobuduna sibo lorone mayam koina Zilon yip do samana lege adai matungda makhong ama samana hokapirane lege koina sigi b shape lege sigi b shape sigi bag thangba manilom thangba size sidagi koina sigi makhong sin dilol roi skip tawrani duga sidagi second su makhong sidagi b shape sigi maningi sidagi single crochet samana solon birani to sigi v shape legisi sida v shape legisi sigi maning thangase sidagi single crochet samana solon birani samana solon base koi round amadi lon khre sigi sina round ani so toine do koi lon do se round try toy rolani sum mayam koina sailon gi bedo samana leide si phiban su koina sailon bedo sida dum leide samana phiban su lon khre sigi je aigi atopa video da aina phiban lon bagi do dum mayam na aina usadre ha time ri kitang shape tong na ba haidana do mayam na dum phiban lon bagi do kumaina lon gi ha do mayam na aigi atopa video da dum yeng biro
ꯑꯗꯨꯒꯤ ꯃꯇꯨꯡꯗ ꯑꯩꯈꯣꯏꯅ ꯁꯤꯒꯤꯁꯦ ꯀꯌꯥꯝ ꯁꯥꯡꯅ ꯄꯥꯛꯑꯦ ꯑꯗꯨ ꯌꯦꯡꯉꯁꯦ. ꯁꯤꯒꯤꯁꯦ 8 cm ꯄꯥꯛꯑꯦ, ꯑꯗꯨꯒ ꯁꯥꯡꯕꯁꯤꯅ 13 cm ꯁꯨꯃꯥꯏꯅ ꯂꯩꯔꯦ. ꯑꯗꯣ ꯑꯩꯈꯣꯏꯅ ꯁꯤꯒꯨꯝꯕ ꯑꯃꯁꯨ ꯑꯇꯣꯞꯄ ꯁꯥꯏꯠꯀꯤ ꯂꯣꯟꯒꯗꯕꯅꯤ. ꯑꯗꯣ ꯃꯌꯥꯝꯒꯤ ꯈꯤꯇꯪ ꯇꯥꯏꯝ ꯁꯦꯞ ꯑꯣꯏꯅꯕ ꯍꯥꯏꯗꯨꯅ ꯑꯩꯅ ꯁꯤꯗ ꯑꯗꯨꯝ ꯂꯣꯜꯂꯒ ꯁꯨꯃꯥꯏꯅ ꯂꯩꯖꯔꯦ. ꯑꯗꯨꯒꯤ ꯃꯇꯨꯡꯗ ꯑꯩꯈꯣꯏꯅ ꯁꯤꯒꯤ ꯑꯅꯤꯁꯤ ꯁꯨꯃꯥꯏꯅ ꯇꯥꯏꯁꯟꯅꯔꯒ ꯂꯣꯟꯒꯗꯕꯅꯤ. ꯑꯗꯣ ꯁꯤꯒꯤ ꯃꯇꯨꯡꯗ ꯁꯤꯒꯤ ꯂꯪꯁꯤꯗꯤ ꯑꯩꯈꯣꯏꯅ ꯀꯛꯊꯠꯂꯔꯣꯏ. ꯁꯤꯒꯤ ꯃꯇꯨꯡꯗ ꯑꯩꯈꯣꯏꯅ ꯃꯈꯣꯡꯁꯦ 25 ꯂꯧꯔꯁꯦ. ꯁꯨꯃꯥꯏꯅ 1 2 ꯁꯨꯃꯥꯏꯅ ꯃꯈꯣꯡꯁꯦ ꯑꯗꯨꯝ ꯂꯧꯈꯠꯄ 25 ꯐꯥꯎ. ꯃꯌꯥꯝ ꯑꯩꯈꯣꯏꯅ ꯃꯈꯣꯡ 15 ꯂꯣꯟꯕꯗꯣ ꯁꯨꯃꯥꯏꯅ ꯂꯣꯟꯈꯠꯂꯦ. ꯑꯗꯨꯒꯤ ꯃꯇꯨꯡꯗ ꯑꯩꯈꯣꯏꯅ ꯁꯤꯒꯤꯁꯤꯁꯨ ꯑꯩꯈꯣꯏꯒꯤ ꯃꯅꯨꯡ ꯃꯄꯥꯟ ꯂꯩꯕꯅꯦꯕ. ꯁꯤꯒꯤꯁꯤꯅ ꯃꯅꯨꯡꯅꯦ, ꯑꯗꯨꯒ ꯁꯤꯒꯤꯁꯤꯅ ꯃꯄꯥꯟ ꯑꯣꯏꯗꯣꯏꯅꯦꯕ. ꯃꯌꯥꯝꯅꯁꯨ ꯃꯌꯦꯛꯁꯦ ꯈꯪꯍꯧꯕꯤꯔꯝꯒꯅꯤ. ꯁꯤꯒꯤꯁꯤꯅ ꯃꯅꯨꯡ, ꯑꯗꯨꯒ ꯁꯤꯒꯤꯁꯤꯅ ꯃꯄꯥꯟꯅꯦ. ꯑꯗꯨꯗꯨꯅ ꯑꯩꯈꯣꯏꯅ ꯁꯤꯒꯤꯁꯤꯅ ꯃꯄꯥꯟ ꯑꯣꯏꯔꯕꯅꯤꯅ ꯁꯤꯒꯤꯁꯤ나 ꯁꯣꯝ ꯅꯥꯀꯟꯗ ꯁꯨꯃꯥꯏꯅ ꯂꯥꯛꯑꯅꯤ. ꯑꯗꯨꯒꯤ ꯃꯇꯨꯡꯗ ꯑꯩꯈꯣꯏꯅ ꯁꯤꯒꯤꯁꯦ ꯄꯥꯟꯒꯗꯣꯏꯅꯦꯕ. ꯑꯗꯣ ꯁꯤ ꯄꯥꯟꯕꯁꯦ ꯀꯃꯥꯏꯅ ꯇꯧꯔꯒ ꯄꯥꯟꯒꯗꯒꯦ ꯍꯥꯏꯕꯗ ꯑꯩꯈꯣꯏꯅ ꯁꯤꯒꯤ ꯃꯈꯣꯡ ꯁꯣꯝ ꯅꯥꯀꯟꯗ ꯆꯠꯈꯤꯕ ꯁꯤꯒꯤ ꯃꯇꯥꯏ ꯏꯊꯪ ꯊꯪꯕ ꯁꯤꯒꯤ ꯃꯈꯣꯡꯁꯤ ꯃꯇꯥꯏ ꯇꯥꯔꯦ. ꯁꯤꯒꯤꯁꯤꯗꯒꯤ ꯁꯨꯃꯥꯏꯅ ꯍꯨꯛꯆꯟꯕꯤꯔꯅꯤ. ꯁꯨꯃꯥꯏꯅ ꯍꯨꯛꯆꯜꯂꯦ ꯃꯈꯣꯡꯁꯦ. ꯑꯗꯨꯒ ꯑꯩꯈꯣꯏꯅ ꯃꯈꯣꯡ ꯑꯃ ꯁꯨꯃꯥꯏꯅ ꯂꯧꯈꯠꯂꯦ. ꯑꯗꯨꯒꯤ ꯃꯇꯨꯡꯗ ꯑꯩꯈꯣꯏꯅ ꯂꯣꯟꯒꯗꯣꯏꯁꯦ ꯀꯃꯥꯏꯅ ꯂꯣꯟꯒꯗꯒꯦ ꯍꯥꯏꯕꯗ ꯁꯤꯒꯤꯁꯤꯗꯒꯤ ꯉꯁꯥꯏ 15ꯅꯦ. ꯃꯈꯣꯡ 5 ꯑꯃꯅ ꯐ꯭ꯔꯟꯠ ꯂꯨꯞ ꯁ꯭ꯇꯤꯆ, ꯑꯩꯈꯣꯏꯅ ꯐ꯭ꯔꯟꯠ ꯁ꯭ꯇꯤꯆ ꯁ꯭ꯂꯤꯞ ꯁ꯭ꯇꯤꯆꯇꯣ ꯐ꯭ꯔꯟꯠ ꯂꯨꯞ ꯁ꯭ꯇꯤꯆ ꯍꯥꯏꯕꯗꯣ ꯑꯗꯨꯗꯣ 5 ꯑꯃ ꯂꯣꯜꯂꯅꯤ. ꯑꯗꯨꯒ ꯁꯣꯝ ꯅꯥꯀꯟꯗꯁꯨ ꯁꯤꯒꯤ ꯃꯇꯥꯏꯁꯤꯗꯁꯨꯃꯈꯣꯡ 5 ꯑꯃ ꯐ꯭ꯔꯟꯠ ꯂꯨꯞ ꯁ꯭ꯇꯤꯆ ꯂꯣꯜꯂꯅꯤ. ꯑꯗꯨꯒ ꯂꯦꯝꯍꯧꯔꯤꯕ ꯃꯈꯣꯡ 25 ꯑꯃꯅ ꯑꯩꯈꯣꯏꯅ ꯁꯤꯡꯒꯜ ꯀ꯭ꯔꯣꯁꯦꯠ ꯑꯗꯨꯝ ꯂꯣꯜꯂꯅꯤ. ꯑꯗꯣ ꯀꯃꯥꯏꯅ ꯂꯣꯟꯒꯗꯒꯦ ꯍꯥꯏꯕꯗ ꯑꯩꯈꯣꯏ ꯁꯨꯃꯥꯏꯅ ꯂꯩꯔꯦ. ꯑꯗꯨꯒꯤ ꯃꯇꯨꯡꯗ ꯁꯤꯒꯤꯁꯦ ꯁꯨꯃꯥꯏꯅ ꯐ꯭ꯔꯟꯠ ꯂꯨꯞ ꯁ꯭ꯇꯤꯆ ꯁꯨꯃꯥꯏꯅ 1 ꯂꯩꯔꯦ. ꯑꯗꯨꯒꯤ ꯃꯇꯨꯡꯗ ꯁꯤꯒꯗꯤ 2, ꯁꯨꯃꯥꯏꯅ ꯃꯈꯣꯡ ꯑꯃꯗ ꯃꯈꯣꯡ ꯍꯨꯛꯆꯟꯕꯗꯣ ꯁꯤꯒꯗꯤ 3, ꯁꯤꯒꯗꯤ 4, ꯁꯤꯒꯗꯤ 5 ꯁꯨꯃꯥꯏꯅ ꯂꯩꯔꯦ. ꯑꯗꯨꯒꯤ ꯃꯇꯨꯡꯗ ꯑꯩꯈꯣꯏꯅ ꯁꯤꯡꯒꯜ ꯀ꯭ꯔꯣꯁꯦꯠ ꯁꯨꯃꯥꯏꯅ ꯑꯗꯨꯝ ꯂꯣꯟꯕ. ꯁꯤꯡꯒꯜ ꯀ꯭ꯔꯣꯁꯦꯠ ꯁꯨꯃꯥꯏꯅ ꯑꯗꯨꯝ ꯂꯣꯜꯂꯅꯤ. ꯂꯣꯟꯗꯣꯏꯁꯦ ꯃꯈꯣꯡ 25 ꯁꯤꯡꯒꯜ ꯀ꯭ꯔꯣꯁꯦꯠꯇ. ꯑꯩꯈꯣꯏꯅ ꯂꯣꯟꯒꯗꯕꯁꯦ ꯁꯤꯗꯒꯤ 1 2 3 4 5 ꯁꯤꯗꯒꯤ ꯑꯩꯈꯣꯏꯅ front loop stitch lolani.
ꯂꯩꯔꯦ ꯑꯗꯨꯒ ꯁꯤꯒꯤ ꯃꯇꯨꯡꯗ ꯑꯩꯈꯣꯏꯅ ꯃꯈꯣꯡ ꯃꯉꯥ ꯁꯤꯒꯤꯁꯦ 1 2 3 4 5 ꯁꯤꯒꯤ ꯃꯈꯣꯡ ꯃꯉꯥ ꯁꯤꯃꯅ front loop stitch sumana lolani sumana leire adugi matungda mayam ubiramani sigi patsina koina front loop stitch longiba mapajina pick ak leire aduga single crochet lonbagi mapa mayai sigi sina chauthoe sumana sumai chauthohadabne adugi matungda koina sigi makongse makongse sida lola sigi sida koina sai lograbnina sigi makongse sida lolani tegi lonba si kamai tawudagi habida koina sigi makongse langsi somna kana purani samana sigi purani pura si kamai tawudagi habida sigi samai leire adugi matungda koina sigi makongse sigi next ki makongse samaina usalani samaina leire adugi matungda koina makong ama hapkala samaina leire adugi matungda koina sigi sidagi sigi samaina leidoine samaina tawraga sidai sum lol tholakadoine adugi matungda koina sigi sidagi front loop stitch amuk lolani samaina 1 leire 2 leire matungda 3 4 matungda sidagi 5 sumana leire adugi matungda akoina single crochet adum londharaga makhong manga thamani manga si akoina mu front loop stitch lolani adu akoina sai logibdu damaina mu kosallaga somda samanana sum lonbasina akoina sigi mapan somna kana sidai sum lolakasina samai sum laani lolaga aduga sigi sida losandoine mayam koina ngasai bubuto samana sum leire adu sigise samana lakdoine ana pongthoga amana lakdoine samana lakduna sigise samana si sum lolokodo ai sai so haige sum loloka sibo lolokadoine samana so
ꯂꯣꯏꯔꯦ ꯃꯌꯥꯝꯁꯤꯗ ꯃꯅꯨꯡꯁꯤꯁꯨ ꯌꯥꯝ ꯆꯥꯎꯋꯦ ꯑꯗꯨꯒ ꯑꯩꯈꯣꯏꯅ ꯁꯨꯃꯥꯏꯅ ꯂꯩꯗꯣꯏꯅꯤ ꯕꯦꯒꯁꯦ ꯁꯨꯃꯥꯏꯅ ꯑꯗꯨꯒ ꯁꯤꯒꯤꯁꯤꯗ ꯑꯩꯈꯣꯏꯅ ꯃꯔꯤ ꯄꯥꯜꯂꯛꯀꯗꯣꯏꯅꯦ ꯑꯗꯨꯒ ꯑꯩꯈꯣꯏꯅ ꯁꯤꯒꯤ ꯑꯩꯈꯣꯏꯗꯤ ꯃꯈꯨꯝ ꯍꯥꯏꯇꯥꯔꯦꯀꯣ ꯐ꯭ꯂꯤꯞ ꯑꯃ ꯂꯣꯜꯂꯁꯦ ꯑꯗ ꯐ꯭ꯂꯤꯞꯁꯦ ꯂꯣꯟꯕ ꯀꯥꯟꯗ ꯑꯩꯈꯣꯏꯅ ꯁꯤꯒꯤ ꯁꯥꯏꯖꯁꯦ ꯁꯤꯁꯤꯒ ꯆꯞ ꯃꯥꯟꯅꯅ ꯂꯣꯟꯗꯣꯏꯅꯦ ꯑꯗꯣ ꯑꯩꯈꯣꯏꯅ ꯍꯥꯜꯂꯛꯑꯝꯕꯗ ꯁꯤ ꯍꯥꯟꯅ ꯀꯛꯊꯠꯂꯁꯦ ꯁꯤ ꯀꯛꯊꯠꯂꯒ ꯑꯩꯈꯣꯏꯅ ꯁꯤꯒꯤꯁꯦ ꯁꯤꯒꯤ ꯑꯩꯈꯣꯏꯒꯤ ꯂꯪ ꯃꯄꯣꯟ ꯊꯣꯛꯏꯁꯦ ꯁꯤꯒꯤꯁꯦ ꯑꯩꯈꯣꯏꯒꯤ ꯅꯥꯏꯂꯟꯅꯤꯅ ꯑꯩꯈꯣꯏꯅ ꯁꯨꯃꯥꯏꯅ ꯀꯩꯅꯣꯅ ꯆꯨꯁꯟꯕꯤꯕ ꯍꯥꯏꯇꯥꯔꯦ ꯃꯩꯅ ꯍꯟꯇꯣꯛꯂꯛꯇꯅꯕ ꯑꯗꯨꯒ ꯁꯨꯃꯥꯏꯅ ꯂꯩꯔꯦ ꯑꯗꯨꯒꯤ ꯃꯇꯨꯡꯗ ꯑꯩꯈꯣꯏꯅ ꯁꯤꯒꯤꯁꯦ ꯑꯩꯈꯣꯏꯅ ꯍꯥꯏꯗꯤꯡ ꯇꯧꯔꯁꯦ ꯁꯤꯁꯦ ꯑꯩꯈꯣꯏꯅ ꯑꯗꯨꯝ ꯁꯤꯗꯒꯤ ꯑꯗꯨꯝ ꯇꯧꯔꯒ ꯑꯗꯨꯝ ꯁꯥꯏꯁꯦ ꯑꯗꯨꯝ ꯑꯩꯈꯣꯏꯅ ꯁꯣꯝꯗ ꯄꯣꯠꯆꯜꯂꯛꯄ ꯑꯗꯨꯝ ꯌꯥꯏ ꯑꯗꯣ ꯑꯩꯒꯤꯁꯦ ꯁꯤꯗꯒꯤ ꯁꯨꯃꯥꯏꯅ ꯂꯧꯔꯒꯦ ꯀꯣꯆꯤꯁꯦ ꯑꯗꯨꯝ ꯄꯤꯛꯄꯅꯤꯅ ꯀꯣꯆꯤꯅꯁꯨ ꯑꯗꯨꯝ ꯇꯧꯕ ꯌꯥꯅꯤ ꯁꯨꯃꯥꯏꯅ ꯂꯩꯔꯦ ꯑꯗꯨꯒ ꯁꯤꯒꯤꯁꯤꯗ ꯑꯩꯈꯣꯏꯅ ꯑꯗꯨꯝ ꯁꯤꯒꯤ ꯄꯔꯦꯡꯁꯤꯗ ꯑꯩꯈꯣꯏꯅ ꯄꯣꯠꯆꯜꯂꯛꯄ ꯍꯥꯏꯇꯥꯔꯦ ꯍꯥꯏꯗꯤ ꯂꯪꯁꯤ ꯑꯩꯈꯣꯏꯅ ꯍꯟꯇꯣꯔꯛꯇꯅꯕ ꯃꯑꯣꯡꯗ ꯁꯦꯝꯍꯧꯕ ꯌꯥꯅꯤ ꯃꯌꯥꯝ ꯁꯨꯃꯥꯏꯅ ꯃꯅꯨꯡꯂꯣꯝꯗ ꯑꯣꯏꯅ ꯍꯥꯏꯗꯤꯡ ꯇꯧꯔꯒꯦ ꯃꯌꯥꯝ ꯁꯨꯃꯥꯏꯅ ꯂꯩꯔꯦ ꯑꯗꯨꯒꯤ ꯃꯇꯨꯡꯗ ꯑꯩꯈꯣꯏꯅ ꯀꯥꯇꯤ ꯀꯛꯊꯠꯂꯦ ꯑꯗꯨꯒ ꯁꯤꯒꯤ ꯃꯆꯤꯟꯁꯦ ꯑꯩꯈꯣꯏꯅ ꯃꯍꯤ ꯆꯨꯁꯜꯂꯦ ꯑꯗꯨꯒ ꯁꯤꯒꯤ ꯑꯇꯣꯞꯄ ꯂꯪꯉꯩꯁꯤꯒ ꯅꯞꯁꯟꯅꯍꯟꯈꯤꯕ ꯊꯣꯛꯂꯛꯇꯅꯕꯗꯣ ꯁꯨꯃꯥꯏꯅ ꯅꯞꯈ꯭ꯔꯦ ꯁꯤꯗ ꯑꯩꯅ ꯅꯞꯈꯤꯕꯁꯦ ꯎꯗ꯭ꯔꯦ ꯁꯨꯃꯥꯏꯅ ꯂꯩꯔꯦ ꯑꯗꯨꯒꯤ ꯃꯇꯨꯡꯗ ꯑꯩꯈꯣꯏꯅ ꯐ꯭ꯂꯤꯞ ꯑꯃ ꯂꯣꯜꯂꯅꯤ ꯂꯣꯟꯕꯁꯦ ꯑꯩ ꯃꯌꯥꯝꯗꯒ ꯀꯃꯥꯏꯅ ꯇꯧꯒꯦꯗ ꯁꯨꯃꯥꯏꯅ ꯂꯣꯟꯗꯣꯏꯅꯦ ꯐ꯭ꯂꯤꯞꯁꯦ ꯑꯗꯣ ꯑꯩꯅ ꯂꯧꯈꯤꯕꯁꯦ ꯁꯤꯒꯤ ꯃꯈꯣꯡꯁꯦ ꯑꯩꯈꯣꯏꯅ ꯍꯥꯟꯅꯗ ꯑꯩꯈꯣꯏꯅ ꯃꯈꯣꯡ 15 ꯂꯧꯔꯅꯤ ꯃꯈꯣꯡ 15 ꯂꯧꯔꯕ ꯃꯇꯨꯡꯗ ꯑꯩꯈꯣꯏꯅ ꯂꯣꯟꯈꯤꯕꯁꯦ 1 2 3 4 5 ꯑꯩꯈꯣꯏꯒꯤ ꯔꯥꯎꯟ ꯔꯣꯁꯦ 10 ꯂꯣꯜꯂꯦ ꯔꯣ 10 ꯂꯣꯜꯂ ꯃꯇꯨꯡꯗ ꯑꯩꯈꯣꯏꯅ ꯃꯄꯥꯟꯁꯦ ꯑꯃꯨꯛ ꯁꯨꯃꯥꯏꯅ ꯁꯤꯗ ꯈꯣꯞꯆꯜꯂꯦ ꯁꯥꯏꯠꯁꯦ ꯑꯗꯨꯒ ꯁꯤꯒꯤꯁꯤꯗ ꯐꯣꯠꯇꯣꯏꯅꯦ ꯃꯌꯥꯝ ꯁꯨꯃꯥꯏꯅ ꯐꯣꯠꯂꯅꯤ ꯑꯗꯨꯒ ꯁꯤꯒꯤꯁꯤꯗ ꯐꯣꯠꯂꯅꯤ ꯁꯨꯃꯥꯏꯅ ꯑꯗꯨꯒ ꯁꯨꯃꯥꯏꯅ ꯂꯩꯒꯅꯤ ꯑꯗꯨ ꯂꯩꯕꯁꯦ ꯑꯩꯈꯣꯏꯅ ꯁꯤꯒꯤ 1 2 3 4 ꯁꯤꯃꯗꯤ ꯑꯩꯈꯣꯏꯅ ꯈꯥꯛꯑꯅꯤ ꯑꯗꯨꯒ ꯁꯤꯒꯤ 5ꯁꯤꯐꯥꯎ ꯑꯩꯈꯣꯏꯅ ꯁꯣꯝ ꯅꯥꯀꯟꯗꯒꯤ ꯊꯤꯒꯠꯂꯛꯄ ꯀꯥꯟꯗ ꯑꯩꯈꯣꯏꯅ 5ꯁꯤꯗ ꯁꯨꯃꯥꯏꯅ ꯇꯧꯔꯒ ꯁꯤꯒꯤꯁꯦ ꯄꯥꯜꯂꯛꯀꯗꯣꯏꯅꯦ ꯁꯨꯃꯥꯏꯅ ꯁꯤꯒꯤꯁꯦ ꯁꯨꯃꯥꯏꯅ ꯂꯥꯛꯑꯅꯤ ꯑꯗꯨꯒ ꯁꯤꯒꯤ ꯁꯨꯃꯥꯏꯅ ꯂꯥꯛꯑꯅꯤ ꯁꯨꯃꯥꯏꯅ ꯑꯩꯅ ꯑꯩꯒꯤ ꯃꯃꯥꯡꯒꯤ ꯑꯩꯈꯣꯏꯒꯤ ꯕꯦꯒꯁ ꯂꯣꯟꯕ ꯀꯥꯟꯗ ꯑꯩꯈꯣꯏꯒꯤ ꯁꯨꯃꯥꯏꯅ ꯑꯩꯈꯣꯏꯒꯤ ꯁꯤ ꯂꯣꯛ ꯍꯥꯞꯄꯒꯤꯁꯦ ꯑꯩꯒꯤ ꯃꯃꯥꯡꯒꯤ ꯕꯦꯒꯁꯤꯡꯗꯁꯨ ꯑꯩꯅ ꯀꯃꯥꯏꯅ ꯍꯥꯞꯀꯦ ꯍꯥꯏꯕꯗꯣ ꯃꯌꯥꯝꯗ ꯑꯗꯨꯝ ꯑꯩꯅ ꯎꯠꯆꯈ꯭ꯔꯕꯅꯤ ꯑꯗꯨꯒ ꯑꯩꯈꯣꯏ ꯁꯨꯃꯥꯏꯅ ꯁꯣꯝ ꯅꯥꯀꯟꯗ ꯐꯣꯠꯄꯒꯤꯁꯦ ꯁꯤꯒꯤꯁꯨ ꯑꯩꯒꯤ ꯑꯇꯣꯞꯄ ꯚꯤꯗꯤꯑꯣꯁꯤꯡꯗ ꯑꯗꯨꯝ ꯎꯠꯈ꯭ꯔꯕꯅꯦ ꯑꯗꯣ ꯑꯩꯅ ꯚꯤꯗꯤꯑꯣꯁꯦ ꯈꯤꯇꯪ ꯁꯣꯔꯠ ꯑꯣꯏꯅꯕ ꯍꯥꯏꯗꯅ ꯁꯤ ꯎꯠꯆꯔꯛꯑꯔꯣꯏꯒꯦ ꯑꯗꯨꯒ ꯍꯣꯔꯦꯟ ꯑꯩꯈꯣꯏꯒꯤ
ꯂꯣꯟꯕꯒꯤꯗꯣ ꯑꯗꯨ ꯑꯣꯏꯅ ꯎꯠꯆꯔꯛꯑꯒꯦ ꯁꯤ ꯑꯩꯈꯣꯏ ꯄꯥꯟꯁꯤꯜꯂꯒ ꯌꯦꯡꯉꯁꯤ ꯃꯌꯥꯝ ꯑꯩꯈꯣꯏꯅ ꯉꯁꯥꯏ ꯑꯩꯈꯣꯏꯅ ꯂꯣꯛ ꯄꯥꯟꯈꯤꯕꯗꯣ ꯁꯨꯃꯥꯏꯅ ꯂꯩꯔꯦ ꯑꯗꯨꯒ ꯃꯅꯨꯡꯗ ꯑꯩꯈꯣꯏꯅ ꯁꯤꯒꯤ ꯕꯦꯛ ꯁꯥꯏꯗꯇ ꯐꯣꯠꯈꯤꯕꯗꯣ ꯁꯤꯁꯨ ꯁꯨꯃꯥꯏꯅ ꯐꯣꯠꯈ꯭ꯔꯦ ꯑꯗꯣ ꯁꯤꯒꯤꯁꯦ ꯑꯩꯅ ꯃꯌꯥꯝꯗ ꯎꯠꯆꯔꯛꯇ꯭ꯔꯤꯁꯦ ꯍꯥꯏꯗꯤ ꯚꯤꯗꯤꯑꯣꯁꯦ ꯈꯔ ꯁꯥꯡꯉꯦ ꯑꯗꯨꯗꯨꯅ ꯑꯩꯅ ꯃꯌꯥꯝꯗ ꯑꯗꯨꯝ ꯑꯩꯒꯤ ꯑꯇꯣꯞꯄ ꯑꯩꯒꯤ ꯆꯦꯅꯦꯜꯗ ꯑꯩꯒꯤ ꯚꯤꯗꯤꯑꯣ ꯃꯌꯥꯝ ꯌꯥꯎꯕꯅꯦ ꯑꯗꯨꯗꯣ ꯀꯃꯥꯏꯅ ꯂꯣꯛ ꯍꯥꯞꯄꯒꯤ ꯃꯇꯥꯡꯗꯣ ꯑꯗꯨꯝ ꯃꯌꯥꯝꯅ ꯑꯗꯨꯝ ꯑꯗꯨꯗꯣ ꯌꯦꯡꯕꯤꯔꯣ ꯑꯗꯨꯒ ꯑꯗꯨꯝ ꯃꯌꯥꯝꯁꯨ ꯑꯗꯨꯝ ꯒ꯭ꯌꯥꯟ ꯇꯥꯔꯅꯤ ꯍꯥꯏꯇꯥꯔꯦ ꯑꯗꯨꯒ ꯃꯅꯨꯡꯁꯦ ꯁꯨꯃꯥꯏꯅ ꯂꯩꯔꯦ ꯃꯅꯨꯡꯁꯦ ꯁꯨꯃꯥꯏꯅ ꯂꯩꯔꯦ ꯃꯅꯨꯡꯁꯦ ꯑꯩꯈꯣꯏꯅ ꯑꯗꯨꯝ ꯃꯣꯕꯥꯏꯜ ꯑꯗꯒꯤꯗꯤ ꯑꯗꯨꯝ ꯂꯣꯏꯅ ꯑꯇꯩ ꯄꯔꯁ ꯅꯨꯡ ꯂꯣꯏ ꯍꯥꯞꯄ ꯑꯗꯨꯝ ꯆꯜꯂꯦ ꯍꯥꯏꯇꯥꯔꯦ ꯁꯤꯒꯤꯁꯦ ꯌꯥꯝ ꯆꯥꯎꯋꯦ ꯁꯨꯃꯥꯏꯅ ꯂꯩꯔꯦ ꯑꯗꯨꯒ ꯑꯩꯈꯣꯏꯅ ꯃꯈꯨꯝꯁꯦ ꯂꯣꯛꯁꯦ ꯑꯩꯈꯣꯏꯅ ꯁꯨꯃꯥꯏꯅ ꯇꯧꯁꯟꯕꯤꯕ ꯑꯗꯣ ꯀꯅꯥꯒꯨꯝꯕꯅ ꯑꯩꯈꯣꯏꯒꯤ ꯂꯣꯛꯁꯦ ꯄꯥꯟꯕꯤꯗꯕꯤꯗ ꯑꯩꯈꯣꯏꯒꯤ ꯁꯤꯗ ꯆꯦꯟ ꯄꯥꯟꯕ ꯍꯥꯏꯇꯥꯔꯦꯀꯣ ꯁꯤꯗ ꯆꯦꯟ ꯑꯗꯨꯝ ꯄꯥꯜꯂꯁꯨ ꯌꯥꯏꯑꯕ ꯑꯗꯣ ꯇꯧꯕꯇꯕꯨ ꯆꯦन पानबसे अने याम कन पंचाक चावना तबनीना समाना लोक अमा दुम हापगा दु लोक सिना सु हेले अखोगी पोसे अखोइना थौगटपा राशि थोबा हाइतारे अदुमाइना तौवेबसे अदुदुगैना थौइना सिगी लोक से ओइना हापजबने अखोगी थम लोक से सिगिसिना हेना मसा नाले दुगा सिसिना अखोगी राशि लेबे हेंगलले हाइतारे बेगता अदुदुगैना थौइना सिगी थम लोक की कनो से लोक से हापजबने अदु कोइ मरी से अखोइना समाइना मखोंग अइना मखोंग से दुम टाइम से कोइना बा हाइतारे वीडियो से का सांगबनि नैना मखोंग से समाइना निफु लौजरे 40 चेन लौजरे अदुगी मतुंगदा कोइना सिगी सिदा कोइगी बी शेप लेरे सिगी मनंगंदा कोइ समाइना पोंगथोगा लेरिसे सिगी सिदा पोंगथो लेरिसे सिगी सिदागी लौबा कोइ समाइ लेरे अदुगा सिगी सिदागी कोइना सिंगल क्रोशेट अदुम लौबा हाइतारे समाइना सिंगल क्रोशेट अदुम लौरनी अदो सिगी अखोगी कनो तौबगी सिसु मरी पानबगी से सिगी मरी लोनबगी सिसु आइगी वीडियो अतैदसु मयामदि उठखरेदो आइ मयामदा दुम अखोगी समलकना दुम अखोई हाइजरागे समाइना दुम सिंगल क्रोशेट लोलसे मयाम कोइना लोनगदोइसे सि फावबा सि अरोइबा लोसे सिबो लोलसे मैम कोइना हजिक लोनगिबदो राउंड अम सुमाइ लेरे अदुग मतुंगदा कोइना ngasai koina bag loonba kanda akhoi sigi b shape se sigi b shape sigi maningnom thangba sigi koina ngasai loon khibdo atudu ka samanana sisu koina ahan bagi si loloroi samana b shape sigi bag thangba sidagi koina sigi se ima kaunme sigi se koina samana akong lokat pire adu matungda akina sigi makong se loloroi sigi sidagi akong mazalo thamire aduga samana single crochet adum lolani sigi b shape oise delediba b shape se sigi b shape oise sigi sidagi koina sigi maningum thangba haitare कोइन समाइ लोलक कंदोइने लोलक पसिगी सिगी मनिंगम थंगबसे सिगी सिदगी कोइना दुम सिंगल क्रोशेट लोन हाइतारे समाइना दुम लोन मसिना कोइना सिगी सिना फर्स्ट राउंड ने दो कोइना लोन तोइसे राउंड कनो लोलसे राउंड तरुक लोलसे दुगा येंगसे मैम कोइना ngasai mari pangibedo sida leire mari longibedo aduga mari se samaina dum panjile मैम aduga koigi sigi hook sina koigi samaina dum lokthok loksin yaba adum makhangi hook ne adu samaina leire yemba si yam phajai मैम koina dum long khongdong ba saksa haijana ba degi de koina dum akoi outing umada dum puwa yaba dum makhangi bag ne yemba da ya phajai do samaina leire अदुगा कोगी मनुंग सिसु ngसाइना जदुम उठख्रे अदुगा हमन उजरके मनुंग सिसु समाइना
ꯌꯥꯝꯅ ꯑꯗꯨꯝ ꯂꯨꯏ ꯍꯥꯏꯇꯥꯔꯦ ꯑꯗꯣ ꯑꯩꯈꯣꯏꯅ ꯁꯤꯗ ꯆꯦꯟ ꯑꯃ ꯄꯥꯟꯒꯦ ꯍꯥꯏꯔꯁꯨ ꯑꯗꯨꯝ ꯌꯥꯔꯦ ꯄꯥꯜꯂꯣꯏꯒꯦ ꯍꯥꯏꯔꯁꯨ ꯑꯩꯈꯣꯏꯅ ꯁꯤꯗ ꯑꯩꯈꯣꯏ ꯂꯣꯛ ꯌꯥꯎꯔꯕꯅꯤꯅ ꯂꯣꯛꯁꯤꯅ ꯑꯗꯨꯝ ꯌꯥꯔꯅꯤ ꯑꯗꯨꯒ ꯃꯔꯤꯁꯦ ꯑꯩꯈꯣꯏꯅ ꯄꯪꯁꯥꯡ ꯁꯥꯡꯍꯟꯗꯕ ꯁꯤꯒꯤ ꯆꯥꯡꯁꯤꯗ ꯁꯨꯃꯥꯏꯅ ꯂꯣꯟꯕ ꯁꯨꯃꯥꯏꯅ ꯂꯩꯔꯦ ꯃꯌꯥꯝ ꯑꯗꯣ ꯃꯌꯥꯝ ꯁꯤꯅꯤ ꯉꯁꯤꯒꯤ ꯑꯩꯒꯤ ꯚꯤꯗꯤꯑꯣꯁꯦ ꯑꯗꯣ ꯃꯊꯪꯒꯤ ꯚꯤꯗꯤꯑꯣꯗ ꯑꯅꯧꯕ ꯃꯈꯜꯒꯤ ꯚꯤꯗꯤꯑꯣ ꯑꯃꯨꯛ ꯄꯨꯔꯒ ꯂꯥꯛꯆꯒꯦ ꯑꯗꯣ ꯃꯌꯥꯝꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯑꯩꯒꯤ ꯆꯦꯅꯦꯜꯁꯤꯕꯨ ꯁꯞꯄꯣꯔꯠ ꯇꯧꯕꯤꯗꯨꯅ ꯁꯕꯁꯀ꯭ꯔꯥꯏꯕ ꯇꯧꯁꯤꯟꯕꯤꯔꯝꯃꯣ ꯃꯌꯥꯝꯅ ꯑꯩꯒꯤ ꯆꯦꯅꯦꯜꯁꯤꯕꯨ ꯅꯨꯡꯁꯤꯕꯤꯌꯨ ꯑꯗꯣ ꯃꯌꯥꯝ ꯑꯩꯈꯣꯏ ꯃꯊꯪꯒꯤ ꯚꯤꯗꯤꯑꯣꯗ ꯑꯃꯨꯛ ꯊꯦꯡꯅꯔꯁꯦ ꯕꯥꯏ